ꯍꯧꯔꯛꯇꯧꯔꯦ꯫ ꯊꯣꯡꯕꯤ ꯍꯥꯏꯕ ꯋꯥꯅꯦꯕꯣ꯫ ꯃꯅꯥꯛꯇ ꯐꯝꯃꯒ ꯇꯥꯛꯇꯣꯏꯕ ꯌꯥꯗꯦꯕꯀꯣ꯫ ꯁꯤ ꯃꯊꯪ ꯀꯩ ꯍꯥꯞꯇꯣꯏꯅꯣ, ꯀꯃꯥꯏꯅ ꯇꯧꯗꯣꯏꯅꯣ, ꯑꯗꯨ ꯇꯧꯗꯣꯏꯅꯣ ꯍꯪꯉꯦꯕ꯫ ꯍꯧꯖꯤꯛꯀꯤꯗꯤ ꯗꯥꯟꯁ, ꯃꯥꯏꯗꯤ ꯗꯥꯟꯁ ꯇꯧꯕ ꯃꯥꯜꯂꯦ꯫ ꯀꯃꯥꯏꯅ ꯇꯧꯗꯣꯏꯅꯣ, ꯀꯩꯗꯧꯗꯣꯏꯅꯣ? ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ꯫ ꯏꯃꯥ ꯏꯄꯦꯝꯃ, ꯎ ꯃꯣꯔꯣꯛꯀ ꯅꯤꯄꯥꯟ꯫ ꯉꯁꯤꯒꯤ ꯃꯊꯦꯜꯁꯤꯗꯤ, oh my God ꯇꯥꯔꯦ꯫ ꯑꯩꯈꯣꯏ ꯆꯥꯛ ꯃꯆꯨꯁꯦ ꯌꯦꯡꯉꯣ, ꯅꯣꯡꯃꯅ ꯄꯤꯡꯛ, ꯅꯣꯡꯃꯅ ꯌꯦꯜꯂꯣ꯫ ꯉꯁꯤꯗꯤ ꯀꯩ ꯀꯥꯡꯂꯦꯟ, ꯉꯁꯤꯗꯤ ꯀꯥꯡꯂꯦꯟꯅꯤꯅ ꯑꯩꯈꯣꯏ ꯈꯦꯆ꯭ꯔꯤ ꯑꯣꯏꯅ ꯇꯧꯗꯣꯔꯦ꯫ ꯑꯗꯣ ꯉꯁꯤ ꯚꯤꯗꯤꯑꯣꯁꯤꯗꯤ ꯃꯨꯛꯕꯥꯡ ꯑꯣꯏꯅ ꯇꯧꯔꯒꯦ꯫ ꯃꯌꯥꯝ, ꯑꯩꯈꯣꯏ ꯆꯦꯅꯦꯜꯁꯦ ꯃꯌꯥꯝꯅ ꯁꯛ ꯈꯪꯈꯤꯕꯁꯦ ꯑꯕꯨꯅꯥꯎꯅ ꯃꯨꯛꯕꯥꯡ ꯇꯧꯕꯗꯒꯤ ꯈꯪꯈꯤꯕꯅꯦ꯫ ꯑꯗꯣ ꯉꯁꯤꯗꯤ ꯑꯕꯨꯅꯥꯎꯕꯨꯗꯤ ꯌꯥꯎꯗꯦ, ꯑꯗꯨꯏꯁꯨ ꯀꯨꯏꯔꯦ ꯃꯨꯛꯕꯥꯡ ꯇꯧꯗꯕ꯫ ꯃꯨꯛꯕꯥꯡ ꯍꯧꯔꯒꯦ ꯃꯌꯥꯝ꯫ ꯃꯌꯥꯝ, ꯑꯗꯣ ꯉꯁꯤ ꯃꯊꯦꯜꯁꯤꯗꯤ ꯑꯁ ꯕꯦꯔꯥꯅꯦ꯫ ꯑꯗꯣ thanks to my better half꯫ ꯃꯊꯦꯜ ꯃꯌꯥꯝꯁꯦ ꯍꯥꯟꯅ ꯃꯊꯪ ꯃꯊꯪ ꯎꯠꯂꯛꯀꯦ ꯃꯨꯛꯕꯥꯡ ꯍꯧꯗ꯭ꯔꯤꯉꯩꯗ꯫ ꯁꯤꯗꯅ ꯀꯥꯡꯒꯤ ꯈꯦꯆ꯭ꯔꯤ ꯂꯩꯔꯦ꯫ ꯁꯤꯅ ꯉꯁꯤꯒꯤ ꯊꯣꯡꯗ ꯌꯥꯗꯕꯒꯤ ꯊꯣꯡꯕ ꯃꯥꯅ꯫ ꯃꯃꯤꯅ ꯊꯣꯡꯉꯨꯔꯅꯨ ꯍꯥꯏꯕꯅꯦ꯫ ꯑꯗꯣ ꯁꯤ ꯆꯥꯛ ꯑꯉꯧꯕ ꯂꯩꯔꯦ, ꯎꯇꯤ ꯊꯣꯡꯕ ꯂꯩꯔꯦ, ꯈꯦꯆꯤꯒ ꯌꯥꯝ ꯆꯥꯟꯅꯕ ꯎ ꯃꯣꯔꯣꯛ ꯁꯦ ꯈꯔ ꯍꯥꯞꯄꯦ꯫ ꯏꯔꯣꯝꯕꯁꯤꯗ ꯁꯤꯅ ꯂꯐꯨ ꯏꯔꯣꯝꯕꯅꯤ꯫ ꯁꯣꯔꯤ, ꯁꯤꯅ ꯁꯦꯕꯣꯠ ꯏꯔꯣꯝꯕ, ꯁꯤꯅ ꯌꯦꯔꯨꯝ ꯊꯣꯡꯕ꯫ ꯉꯔꯥꯡꯒꯤꯗꯨꯅꯤ ꯁꯤꯁꯦ꯫ ꯁꯤꯅ ꯉꯁꯤꯒꯤ ꯂꯐꯨ ꯏꯔꯣꯝꯕ, ꯁꯤꯅ ꯄꯔꯕꯜ, ꯁꯤꯅ ꯃꯔꯣꯏ ꯊꯣꯡꯕ, ꯃꯔꯣꯏꯒ ꯕꯣꯔꯤꯒ ꯐꯖꯅ ꯍꯥꯎꯕꯅꯦ, ꯃꯔꯣꯏ ꯕꯣꯔꯤꯒꯁꯨ꯫ ꯁꯤꯅ ꯁꯔꯦꯡꯒ ꯌꯣꯡꯆꯥꯛꯀ ꯊꯣꯡꯕ꯫ ꯕꯥ, ꯑꯩ ꯁꯤ ꯃꯌꯥꯝꯁꯤꯗꯤ ꯍꯦꯛꯇ ꯍꯧꯊꯔꯒꯦ ꯑꯗꯨꯗꯤ꯫ ꯂꯥꯝꯃꯦ꯫ ꯈꯦꯆꯤꯒ ꯎꯇꯤꯒꯅ ꯍꯥꯟꯅ ꯍꯦꯛꯇ ꯍꯧꯔꯦ꯫ ꯑꯗꯣ ꯁꯤ ꯍꯧꯗ꯭ꯔꯤꯉꯩꯗ, congratulation to Preeti Jojo, ꯃꯥ 100K subscriber complete ꯑꯣꯏꯈ꯭ꯔꯦ꯫ ꯑꯩꯒꯤꯁꯦ ꯍꯧꯔꯒꯦ꯫ ꯁꯤ ꯎꯇꯤ ꯂꯩꯔꯦ꯫ ꯑꯁ, ꯀꯨꯏꯔꯦꯍꯦ ꯁꯨꯃꯥꯏꯅ ꯃꯨꯛꯕꯥꯡ ꯇꯧꯗꯕ꯫ ꯃꯌꯥꯝꯅ ꯃꯨꯛꯕꯥꯡ, ꯑꯗꯣ ꯑꯕꯨꯅꯥꯎ ꯌꯥꯎꯔꯝꯃꯗꯤ ꯑꯃꯨꯛ ꯍꯦꯟꯅ ꯅꯨꯡꯉꯥꯏꯗꯧꯅꯤ꯫ ꯑꯗꯣ ꯑꯕꯨꯅꯥꯎꯁꯦ ꯂꯥꯛꯇ꯭ꯔꯦ ꯍꯧꯖꯤꯛꯀꯥꯟ꯫ ꯀꯩꯒꯤ ꯌꯥꯎꯗ꯭ꯔꯤꯅꯣ, ꯀꯩꯒꯤ ꯌꯥꯎꯗ꯭ꯔꯤꯅꯣ ꯍꯥꯏꯗꯣ, ꯑꯕꯨꯅꯥꯎ ꯃꯅꯤꯄꯨꯔꯗ ꯑꯗꯨꯝ ꯂꯩꯌꯦꯕ꯫ ꯑꯗꯣ ꯃꯥ ꯑꯩꯈꯣꯏꯗ ꯄꯥꯛꯅ ꯂꯥꯛꯇꯕ, ꯇꯥꯏꯃꯤꯡꯁꯦ ꯁꯨꯡꯆꯥ ꯆꯥꯟꯅꯗꯕ, ꯑꯗꯨꯒꯤꯅꯤ꯫ ꯑꯁ, ꯍꯥꯎꯕ꯭ꯔꯥ ꯌꯦꯡꯒꯦ꯫ ꯃꯣꯔꯣꯛꯁꯤꯒ꯫ ꯈꯨꯍꯥꯎꯗꯨꯒ꯫ ꯎꯇꯤꯒꯤ ꯎꯇꯤꯒꯤ ꯌꯥꯝ ꯍꯥꯎꯕꯁꯦ, ꯈꯦꯆꯤꯒꯕꯨ ꯑꯣꯏꯔꯣ, ꯑꯃꯒꯕꯨ ꯑꯣꯏꯔꯣ, ꯎ ꯃꯣꯔꯣꯛꯀ ꯆꯥꯃꯤꯟꯅꯕꯁꯦ꯫ ꯎ ꯃꯣꯔꯣꯛꯁꯦ ꯀꯩꯅꯣ ꯈꯪꯗꯕ ꯃꯤꯗꯤ ꯂꯩꯔꯝꯗꯣꯏꯅꯦ ꯍꯥ꯫ ꯑꯇꯣꯞꯄ, ꯑꯗꯨ ꯎ ꯃꯣꯔꯣꯛꯀꯤ ꯋꯥꯔꯤ ꯑꯃ ꯂꯩꯌꯦꯕ꯫ ꯎ ꯃꯣꯔꯣꯛꯁꯦ ꯁꯥꯎꯠ ꯏꯟꯗꯤꯌꯥꯗ ꯈꯪꯗꯦꯕ꯫ ꯍꯥꯏꯕꯗ ꯑꯩꯈꯣꯏꯅ ꯕꯤꯇꯦꯛ ꯇꯧꯔꯤꯉꯩꯁꯤꯗ ꯈꯪꯕ꯭ꯔꯥ, ꯆꯦꯂꯦꯟꯖ ꯇꯧꯕ꯫ ꯑꯩ ꯏꯃꯥꯟꯅꯕ ꯑꯃ ꯂꯩꯌꯦꯕ, ꯁꯟꯇꯣꯁ ꯑꯅ꯫ ꯃꯥꯅ ꯀꯦꯔꯂꯥ ꯏꯃꯥꯟꯅꯕ ꯃꯌꯥꯝꯁꯤꯗꯀꯣ, ꯁꯤ ꯎ ꯃꯣꯔꯣꯛꯁꯦ ꯁꯤ ꯆꯤꯂꯤꯁꯦ ꯆꯥ ꯉꯝꯃꯒꯗꯤ ꯕꯦꯠ ꯇꯧꯅꯁꯦ ꯁꯤꯅꯦꯕ, ꯀꯥꯔꯟꯁꯦ꯫ ꯑꯗꯨꯒ ꯃꯌꯥꯡꯒꯤꯅ ꯍꯌꯦꯡ ꯃꯣꯏ ꯃꯣꯔꯣꯛ ꯁꯥꯕ ꯑꯗꯨꯝ ꯆꯥꯏ ꯁꯤꯅꯦꯕ ꯀꯦꯔꯂꯥꯗꯁꯨ꯫ ꯑꯗꯨ ꯆꯥ ꯉꯝꯅꯤ ꯁꯤꯅꯦꯕ꯫ ꯎ ꯃꯣꯔꯣꯛꯁꯦ ꯄꯨꯂꯞ ꯁꯥꯏꯖꯜꯂꯦ꯫ ꯃꯥꯗꯤ ꯈꯪꯄꯣꯠꯇꯦ ꯀꯌꯥꯝ ꯁꯥꯏ꯫ ꯑꯩꯈꯣꯏꯅ ꯍꯥꯟꯅ ꯋꯥꯔꯅꯤꯡ ꯇꯧꯔꯦ, "ꯁꯤ ꯌꯥꯝ ꯁꯥꯕꯅꯤ, ꯅꯪ ꯉꯝꯃꯣꯏ ꯈꯣꯠꯂꯣꯏ" ꯂꯣꯏ ꯍꯥꯏꯅꯦꯕ꯫ ꯆꯥꯁꯜꯂꯦꯅ꯫ ꯑꯩꯕꯨꯗꯤ ꯌꯥꯎꯗꯦꯕꯀꯣ꯫ ꯑꯩꯅ ꯈꯪꯗꯣꯏꯁꯤꯅ ꯑꯩꯅ ꯕꯥꯠꯔꯨꯝ ꯂꯥꯛꯄꯗ ꯈꯪꯕ꯭ꯔꯥ, ꯕꯦꯁꯤꯟ ꯃꯊꯛꯇ ꯇꯣꯡ ꯂꯩꯔꯝꯃꯤꯅꯦ ꯃꯌꯥꯡꯁꯦ꯫ ꯍꯥꯏꯗꯣ ꯕꯦꯁꯤꯟ ꯇꯦꯞꯁꯦ ꯊꯥꯗꯣꯛꯑꯦꯗꯅ, ꯇꯦꯞꯁꯦ ꯃꯌꯥꯡ ꯍꯥꯏꯗꯣ ꯂꯩ ꯂꯩꯔꯝꯃꯤꯅꯦ꯫ ꯑꯩ ꯀꯩꯗꯧꯔꯦ? ꯁꯟꯇꯣꯁꯅ ꯎ ꯃꯣꯔꯣꯛ ꯆꯦꯂꯦꯟꯖ ꯇꯧꯕꯅꯦ ꯈꯪꯕ꯭ꯔꯥ? ꯎ ꯃꯣꯔꯣꯛ ꯃꯄꯨꯝ ꯑꯃ ꯆꯥꯔꯕ ꯃꯥꯅ ꯁꯥꯏꯖꯜꯂꯨꯔꯕ꯫ ꯑꯁ, ꯂꯣꯏꯔꯦꯅꯦ꯫ ꯃꯣꯏ ꯈꯪꯗꯕꯅꯤꯅ꯫ ꯀꯤꯡ ꯆꯤꯂꯤ, ꯀꯤꯡ ꯆꯤꯂꯤ ꯀꯧꯏꯁꯦ ꯃꯔꯝ ꯈꯪꯗꯕ ꯑꯩꯈꯣꯏꯅ꯫ ꯅꯦꯛꯁꯁꯤꯅ ꯏꯔꯣꯝꯕꯁꯦ ꯍꯧꯔꯒꯦ꯫ ꯎꯇꯤꯁꯤꯃꯗꯤ ꯊꯥꯛꯆꯜꯂꯗꯕꯅꯦ ꯍꯣꯔꯦꯟ꯫ ꯆꯥꯛꯄꯨꯗꯤ ꯑꯦꯛꯁꯇ꯭ꯔꯥ ꯂꯧꯔꯣꯏ꯫ ꯂꯐꯨ ꯏꯔꯣꯝꯕꯁꯤꯁꯨ ꯍꯥꯎꯗꯣꯏ ꯃꯥꯜꯂꯦ ꯃꯆꯨꯁꯦ꯫ ꯍꯟꯗꯛꯀꯤ ꯉꯥꯔꯤꯁꯦ ꯍꯥꯎꯋꯤꯀꯣ꯫ ꯍꯥꯎꯋꯦ ꯏꯔꯣꯝꯕꯁꯤꯁꯨ, ꯂꯐꯨ ꯏꯔꯣꯝꯕꯁꯤꯁꯨ꯫ ꯁꯤꯁꯤꯅ ꯄꯔꯕꯜ ꯊꯣꯡꯕ꯫ ꯄꯔꯕꯜꯁꯦ ꯁꯦꯕꯣꯠ ꯃꯥꯟꯕ ꯃꯆꯥꯗꯨꯅꯦ, ꯈꯪꯗꯕ ꯃꯤꯁꯨ ꯌꯥꯎꯋꯦ꯫ ꯁꯤꯁꯦ ꯌꯥꯝ ꯍꯥꯎꯋꯦ ꯑꯩꯗꯤ꯫ ꯑꯗꯣ ꯃꯥꯏ ꯃꯍꯥꯎꯁꯦ ꯍꯩꯅꯗꯕ ꯃꯤꯅꯗꯤ ꯁꯤꯁꯦ ꯃꯀꯨ ꯈꯣꯛꯇꯕꯒꯤꯅꯦ ꯀꯥꯏꯅ ꯈꯟꯅꯦꯕ꯫ ꯁꯤ ꯃꯀꯨꯁꯦ ꯆꯥꯀꯥꯟꯗ ꯆꯀꯠ ꯆꯀꯠ ꯍꯥꯏꯗꯣ, ꯆꯀꯠ ꯆꯀꯠ ꯂꯥꯎꯕ ꯑꯃ ꯌꯥꯎꯅꯦꯕ꯫ ꯑꯗꯨꯏꯁꯨ ꯌꯥꯝ ꯍꯥꯎꯋꯦ ꯁꯤꯁꯨ꯫ ꯉꯁꯤ ꯃꯊꯦꯜꯁꯤ ꯄꯦꯜꯂꯦ꯫ ꯃꯊꯦꯜ ꯀꯌꯥꯅꯣ? ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ꯫ ꯏꯃꯥ ꯏꯄꯦꯝꯃ, ꯎ ꯃꯣꯔꯣꯛꯀ ꯅꯤꯄꯥꯟ꯫ ꯎ ꯃꯣꯔꯣꯛꯁꯤꯅ ꯑꯁ ꯂꯣꯏ ꯍꯥꯎꯍꯜꯂꯤꯗ꯫ ꯍꯦꯟꯖꯥꯡꯁꯤ ꯐꯅ ꯍꯥꯎꯇꯕ ꯑꯣꯏꯔꯁꯨꯀꯣ, ꯎ ꯃꯣꯔꯣꯛ ꯑꯃ ꯌꯥꯎꯔꯗꯤ꯫ ꯑꯗꯣ ꯎ ꯃꯣꯔꯣꯛꯇ ꯈ꯭ꯋꯥꯏ ꯍꯥꯎꯕꯁꯤꯅ ꯑꯩꯈꯣꯏꯒꯤ ꯉꯥꯃꯨ ꯂꯧꯗ ꯉꯥꯏꯔꯤꯕ ꯑꯃꯒ ꯃꯦꯠꯃꯤꯟꯅꯕ꯫ ꯌꯦꯔꯨꯝꯒꯁꯦ ꯂꯣꯏ ꯊꯝꯃꯒꯦꯗ꯫ ꯏꯔꯣꯝꯕꯒ ꯁꯤꯁꯤꯒ ꯎꯇꯤꯒ ꯁꯤꯅ ꯃꯊꯧ ꯇꯧꯈ꯭ꯔꯦ꯫ ꯁꯨꯃꯥꯏꯅ ꯇꯧꯒꯦ꯫ ꯎꯇꯤ, ꯏꯔꯣꯝꯕ꯫ ꯂꯥꯁ ꯎꯇꯤꯅ ꯂꯣꯏꯁꯤꯟꯁꯤꯔꯥ, ꯏꯔꯣꯝꯕ ꯂꯣꯏꯁꯤꯟꯁꯤꯔꯥ? ꯎꯇꯤꯅ ꯂꯣꯏꯁꯤꯟꯒꯦ꯫ ꯑꯗꯨꯅ ꯏꯔꯣꯝꯕꯁꯦ ꯍꯥꯟꯅ ꯆꯥꯊꯣꯛꯑꯒꯦ꯫ ꯃꯩ ꯇꯥꯏ꯫ ꯏꯔꯣꯝꯕꯁꯦ ꯃꯁꯥꯏꯁꯨ ꯃꯣꯔꯣꯛ ꯈꯔ ꯁꯥꯏꯀꯣ꯫ ꯃꯣꯔꯣꯛ ꯆꯥꯁꯟꯕ, ꯃꯣꯔꯣꯛꯀ ꯄꯥꯕ ꯐꯖꯔꯦ꯫ ꯎꯇꯤꯁꯦ ꯂꯣꯏ ꯍꯩꯖꯤꯜꯂꯒꯦ꯫ ꯎꯁꯣꯏ ꯎꯇꯤ꯫ ꯍꯣꯔꯦꯟ ꯀꯩꯗꯧꯗꯣꯏꯅꯣ ꯒ꯭ꯌꯥꯟ ꯇꯥꯗꯦ꯫ ꯅꯣꯏꯗ ꯄꯥꯟꯕ ꯎꯁꯣꯏꯗꯣ ꯑꯗꯨ ꯌꯥꯝ ꯍꯥꯎꯋꯦ꯫ ꯍꯥꯎꯋꯦ꯫ ꯑꯩꯈꯣꯏ ꯆꯥꯗ꯭ꯔꯤ ꯃꯥꯜꯂꯦꯀꯣ꯫ ꯆꯥꯗꯦ꯫ ꯎꯁꯣꯏ ꯅꯍꯥꯟꯃꯨꯛ ꯄꯤꯔꯛꯄ ꯌꯥꯎꯈ꯭ꯔꯕ? ꯈꯪꯗꯦ꯫ ꯐꯖꯅ ꯍꯩꯌꯦ꯫ ꯀꯅꯥ ꯊꯣꯡꯉꯤꯅꯣ ꯎꯇꯤꯁꯦ? ꯈꯪꯗꯦ, ꯄꯥꯕꯨꯡꯒ ꯃꯃꯤꯒ꯫ ꯑꯣ, ꯅꯪ ꯊꯣꯡꯕ ꯅꯠꯇꯕ꯭ꯔꯥ? ꯅꯨꯡꯊꯤꯟꯗ ꯇꯧꯕꯅꯦ꯫ ꯐꯖꯅ ꯍꯥꯎꯋꯦ꯫ ꯅꯨꯡꯊꯤꯟ ꯇꯧꯕꯗꯣ ꯀꯅꯥꯝ ꯆꯥꯗ꯭ꯔꯕ꯫ ꯑꯣ꯫ ꯕꯦꯝꯕꯦꯝꯁꯨ ꯆꯥꯗꯦ꯫ ꯑꯩꯁꯨ ꯆꯥꯗꯦ, ꯅꯪꯁꯨ ꯆꯥꯗꯦ, ꯅꯅꯥꯎꯁꯨ ꯆꯥꯏ꯫ ꯐꯖꯅ ꯍꯥꯎꯋꯦ꯫ ꯍꯦꯛꯇ ꯂꯦꯛꯍꯟꯅꯤꯡꯕ꯫ ꯃꯌꯥꯝ ꯃꯨꯛꯕꯥꯡ ꯂꯣꯏꯖꯔꯦ꯫ ꯉꯁꯤꯒꯤꯗꯤ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ ꯃꯌꯥꯝ꯫ ꯑꯗꯣ ꯅꯨꯡꯉꯥꯏꯕꯤꯔꯒꯗꯤ ꯃꯌꯥꯝ ꯑꯩꯈꯣꯏ ꯆꯦꯅꯦꯜꯕꯨ ꯁꯣꯏꯗꯅ ꯁꯞꯄꯣꯔꯠ ꯇꯧꯕꯤꯌꯨ꯫ ꯑꯕꯨꯅꯥꯎꯁꯨ ꯃꯇꯥꯡ ꯆꯥꯕ ꯑꯃꯗ ꯁꯣꯏꯗꯅ ꯌꯥꯎꯍꯟꯖꯔꯛꯀꯦ꯫ ꯍꯧꯖꯤꯛ ꯇꯥꯏꯃꯤꯡ ꯁꯨꯡꯆꯥ ꯆꯥꯟꯅꯗ꯭ꯔꯤ ꯑꯕꯨꯅꯥꯎꯁꯦ, ꯑꯗꯨꯅꯅꯦ꯫ ꯃꯌꯥꯝ ꯑꯕꯨꯅꯥꯎꯕꯨ ꯅꯨꯡꯁꯤꯕꯤꯕ ꯃꯌꯥꯝ, ꯑꯩ ꯁꯣꯏꯗꯅ ꯑꯕꯨꯅꯥꯎ ꯌꯥꯎꯍꯜꯂꯛꯅꯕ ꯁꯣꯏꯗꯅ ꯇꯧꯖꯒꯦ꯫ ꯑꯗꯨꯗꯤ ꯉꯁꯤꯒꯤꯗꯤ ꯕꯥꯏ ꯕꯥꯏ꯫ ꯕꯥꯏ꯫ ꯑꯩ ꯄꯨꯈꯝꯒꯤ ꯐꯤꯕꯝꯁꯦ ꯌꯦꯡꯉꯨ꯫ ꯐꯦꯡꯗ꯭ꯔꯁꯨ ꯌꯥꯕ ꯐꯤꯕꯝꯗꯅꯦ꯫ ꯁꯦ, ꯆꯥꯔꯗꯤ ꯁꯨꯃꯥꯏꯅ ꯆꯥꯎꯗꯣ꯫ ꯂꯪꯇ꯭ꯔꯤꯛ ꯂꯪꯅ꯫ ꯐꯦꯡꯗ꯭ꯔꯁꯨ ꯌꯥꯕ ꯑꯩ꯫ ꯚꯤꯗꯤꯑꯣ ꯂꯣꯏꯔꯝꯗ꯭ꯔꯦ꯫ ꯍꯧꯖꯤꯛ ꯇꯞꯇꯥꯏ ꯆꯥꯔꯕꯅꯤꯅ ꯋꯥꯀꯤꯡ ꯍꯥꯏꯐꯦꯠꯇꯪ ꯆꯠꯂꯨꯗꯣꯔꯦ ꯕꯣꯕꯣꯛ ꯍꯣꯏꯐꯧ꯫ ꯑꯗꯨꯒ ꯕꯣꯕꯣꯛꯇ ꯃꯥꯏ ꯐꯃꯨꯡꯗꯣ ꯅꯨꯡꯉꯥꯏꯕ꯭ꯔꯥꯁꯨ ꯍꯪꯉꯛꯑꯁꯦ꯫ ꯑꯩ ꯆꯠꯂꯨꯔꯁꯤ꯫ ꯃꯄꯥꯟ ꯂꯝꯗ ꯑꯩꯈꯣꯏꯅ ꯖꯩꯄꯨꯔꯗ ꯂꯩꯔꯛꯄ ꯌꯨꯝꯗꯣ, ꯑꯗꯨꯃꯥꯏꯅ ꯁꯦꯝꯕꯅꯦ꯫ ꯀꯥ ꯐꯖ ꯐꯖꯅ ꯁꯦꯝꯕꯅꯦ꯫ ꯁꯤ ꯌꯨꯝꯁꯤꯅꯦ ꯍꯥꯏꯅꯩꯁꯦ꯫ ꯕꯣꯕꯣꯛ ꯍꯣꯏꯗ ꯂꯥꯛꯏꯅꯦ꯫ ꯆꯥꯛ ꯊꯤꯕꯣꯡ ꯌꯥꯝ ꯆꯥꯕꯒꯤ ꯇꯨꯝꯕ ꯌꯥꯔꯣꯏꯅ ꯇꯨꯝꯗ꯭ꯔꯗꯤ ꯋꯥꯀꯤꯡ ꯊꯣꯛꯂꯛꯏꯅꯦ꯫ ꯑꯗꯣ ꯑꯩ ꯁꯤ ꯀꯦꯃꯦꯔꯥꯁꯤ ꯅꯨꯡꯉꯥꯏꯇꯕ, ꯅꯨꯡꯗꯥꯡꯗ ꯅꯝꯕꯗꯗꯤ ꯃꯌꯦꯛ ꯑꯝꯇ ꯇꯥꯗꯦꯕ, ꯑꯗꯨ ꯈꯤꯇꯪ ꯅꯨꯡꯉꯥꯏꯇꯦ꯫ ꯑꯩꯈꯣꯏ ꯌꯨꯝꯅꯤꯗꯣ ꯑꯥꯗꯒꯤ꯫ ꯑꯩꯈꯣꯏ ꯌꯨꯝ꯫ ꯀꯩꯅꯣ, ꯃꯣꯏ ꯍꯨꯏ ꯂꯩꯔꯣ? ꯍꯨꯏ ꯈꯣꯡꯉꯛꯏꯗꯨꯕꯣ ꯍꯧꯖꯤꯛ? ꯑꯣ, ꯅꯪꯂ ꯍꯧꯖꯤꯛꯀꯤꯗꯣ? ꯃꯥꯅꯦ꯫ ꯑꯣꯏꯔꯝꯅꯤ꯫ ꯀꯩ ꯐꯨꯔꯤꯠ ꯈꯨꯂꯤꯅꯣ ꯑꯗꯨꯅ? ꯁꯤꯅ ꯑꯩꯒꯤ ꯆꯥꯛ ꯀꯩꯀꯥ ꯊꯣꯡꯕꯗ ꯀꯩꯅꯣ ꯑꯃ ꯀꯩ ꯍꯥꯏꯕꯅꯣꯅꯦ? ꯑꯦꯄ꯭ꯔꯣꯟꯒꯤ ꯇꯥꯏꯞꯇꯔꯕ? ꯅꯪꯅ ꯊꯣꯡꯗꯣꯏꯔꯣ? ꯌꯦꯔꯨꯝ ꯊꯣꯡꯉꯤ꯫ ꯁꯦꯁ꯫ ꯂꯣꯏꯔꯕꯣ? ꯅꯩꯁꯜꯂꯦ, ꯁꯦꯁ꯫ ꯍꯧꯖꯤꯛꯁꯦ ꯊꯕꯛꯀ ꯀꯥꯟꯅ ꯂꯩꯔꯝꯃꯦ꯫ ꯑꯩꯈꯣꯏ ꯏꯃꯨꯡꯒꯤ ꯅꯨꯄꯥꯈꯩꯁꯦ ꯐꯠꯇ꯭ꯔꯣ? ꯑꯩꯁꯨ ꯑꯝꯇ ꯌꯥꯎꯒꯦ꯫ ꯑꯩꯈꯣꯏ ꯏꯃꯨꯡꯒꯤ ꯅꯨꯄꯥꯈꯩꯁꯦ ꯐꯠꯇ꯭ꯔꯣ? ꯍꯥ? ꯅꯠꯇ꯭ꯔꯥ? ꯅꯠꯇ꯭ꯔꯥ? ꯆꯥꯛꯀ ꯂꯣꯏ ꯊꯣꯡꯒꯠꯂꯤꯁꯤꯗꯤ꯫ ꯑꯩꯗꯤ ꯂꯥꯛꯑꯔꯣꯏ, ꯅꯪ ꯆꯠꯂ ꯄꯤꯔꯨꯔꯣ꯫ ꯕꯣꯕꯣꯛ ꯇꯨꯝꯈ꯭ꯔꯕꯣ? ꯂꯩ, ꯑꯁꯤ ꯍꯤꯞꯄ ꯉꯥꯛ ꯂꯩ꯫ ꯑꯣ꯫ ꯁꯦꯁ, ꯑꯗꯨꯗꯤ, ꯁꯦꯁ꯫ ꯅꯪ ꯂꯦꯟꯊꯩꯔꯣ? ꯅꯩꯔꯦꯅꯦ꯫ ꯌꯥꯝ ꯍꯩ꯫ ꯀꯩ ꯃꯊꯦꯜꯅꯣ? ꯁꯤꯅ ꯀꯥꯔꯣꯠ ꯏꯔꯣꯟꯕ, ꯁꯤꯅ ꯌꯦꯔꯨꯝ ꯊꯣꯡꯕ꯫ ꯁꯦꯁ, ꯅꯪ ꯂꯣꯏ ꯇꯧꯔꯤꯔꯕ? ꯋꯥꯎ꯫ ꯇꯧꯕꯅꯦ꯫ ꯅꯩꯁꯜꯂꯦ꯫ ꯅꯩꯁꯜꯂꯦ, ꯇꯣꯝꯖꯦꯅ꯫ ꯑꯗꯣ ꯃꯃꯥ, ꯁꯤ ꯐꯃꯨꯡꯁꯦ ꯅꯨꯡꯉꯥꯏꯔꯕꯣ? ꯀꯃꯥꯏꯅ ꯇꯧꯒꯦ? ꯐꯃꯨꯡꯁꯦ ꯅꯨꯡꯉꯥꯏꯕ꯫ ꯑꯗꯨꯗ ꯈ꯭ꯋꯥꯡ ꯅꯥꯕꯗꯤ ꯈꯔ ꯐꯕ꯭ꯔꯣ? ꯀꯃꯥꯏꯅ ꯇꯧꯋꯦ? ꯁꯤꯗ ꯇꯤꯡꯊꯣꯛꯈ꯭ꯔꯗꯤ ꯅꯥꯗꯦ, ꯑꯗꯨꯝ ꯍꯧꯒꯠꯂꯛꯑꯀꯥꯟꯗ ꯑꯗꯨꯝ ꯅꯥꯏ꯫ ꯅꯪ ꯐꯃꯨꯡ ꯑꯗꯨꯝ ꯍꯦꯛꯇ ꯂꯩꯔꯣ ꯍꯥꯏꯅꯦ꯫ ꯑꯗꯨꯒ ꯁꯤꯁꯨ ꯋꯥꯡꯃꯟꯗꯅꯅꯦ꯫ ꯑꯩꯅ ꯍꯧꯒꯠꯂꯒ ꯁꯨꯃꯥꯏꯅ ꯂꯥꯏꯕꯛ ꯀꯠꯀꯦ ꯇꯧꯕ꯫ ꯂꯥꯝ ꯐꯪꯗ꯭ꯔꯕ? ꯂꯥꯝ ꯐꯪꯗ꯭ꯔꯕ? ꯍꯥꯟꯅ ꯅꯦꯝꯃꯝꯕꯗꯨꯒꯤ꯫ ꯁꯥꯖꯦꯜ ꯈꯔ ꯇꯧꯗ꯭ꯔꯗꯤ ꯌꯥꯗꯦꯕ꯫ ꯈꯪꯋꯥꯡ ꯋꯥꯡꯈꯠꯂꯦ꯫ ꯑꯗꯣ ꯅꯨꯡꯗꯤ ꯅꯨꯡꯉꯥꯏꯕ꯭ꯔꯣ ꯐꯃꯨꯡꯗꯣ? ꯅꯨꯡꯉꯥꯏꯌꯦ꯫ ꯅꯨꯡꯉꯥꯏꯌꯦ? ꯇꯨꯝꯕꯕꯨꯗꯤ ꯅꯨꯡꯉꯥꯏꯌꯦ꯫ ꯇꯨꯝꯕ ꯑꯗꯨꯝ ꯂꯩ꯫ ꯇꯨꯝꯕ ꯑꯗꯨꯝ ꯂꯩ꯫ ꯑꯩ ꯍꯦꯛ ꯆꯥꯛ ꯆꯥꯗ꯭ꯔꯤꯐꯥꯎ ꯑꯗꯨꯝ ꯂꯩꯔꯤꯅꯦ, ꯉꯁꯥꯏ ꯂꯩꯔꯤ꯫ ꯇꯨꯜꯁꯤꯁꯦ ꯌꯥꯝ ꯍꯩ ꯍꯥꯏꯕ꯫ ꯑꯗꯨꯅꯦ ꯑꯩꯁꯦ ꯆꯥꯛꯀ ꯌꯦꯔꯨꯝꯒ ꯔꯨꯕꯤ ꯊꯣꯡꯊ ꯂꯩꯔꯝꯃꯦ꯫ ꯑꯩꯈꯣꯏꯗꯤ ꯍꯧꯔꯛꯇꯣꯔꯦ꯫ ꯊꯣꯡꯕꯤ ꯍꯥꯏꯕ ꯋꯥꯅꯦꯕꯣ꯫ ꯃꯅꯥꯛꯇ ꯐꯝꯃꯒ ꯀꯣꯛꯀ ꯇꯥꯛꯇꯣꯏꯕ ꯌꯥꯗꯦꯕꯀꯣ꯫ ꯁꯤ ꯃꯊꯪ ꯀꯩ ꯍꯥꯞꯇꯣꯏꯅꯣ, ꯀꯃꯥꯏꯅ ꯇꯧꯗꯣꯏꯅꯣ, ꯑꯗꯨ ꯇꯧꯗꯣꯏꯅꯣ ꯍꯪꯉꯦꯕ꯫ ꯍꯧꯖꯤꯛꯀꯤꯗꯤ ꯗꯥꯟꯁ, ꯃꯥꯏꯗꯤ ꯗꯥꯟꯁ ꯇꯧꯕ ꯃꯥꯜꯂꯦ꯫ ꯀꯃꯥꯏꯅ ꯇꯧꯗꯣꯏꯅꯣ, ꯀꯩꯗꯧꯗꯣꯏꯅꯣ? ꯑꯗꯨꯅꯦ ꯆꯥꯛꯀ ꯊꯤꯕꯁꯦ ꯌꯥꯝ ꯅꯥꯟꯊꯤ ꯍꯥꯏꯕ꯫ ꯑꯩꯁꯨ ꯍꯩ ꯈꯪꯕ꯭ꯔꯥ? ꯊꯣꯡꯕ ꯊꯥꯛꯄꯗꯕꯨꯗꯤ ꯇꯥꯛꯄꯤꯔꯝꯃꯤꯅꯦꯕ ꯉꯁꯥꯏ꯫ ꯂꯩꯇꯦ, ꯀꯅꯥꯝ ꯂꯩꯇꯦ꯫ ꯁꯤ ꯁ꯭ꯋꯥꯏ ꯊꯅꯝꯃꯒꯦ꯫ ꯍꯩ, ꯅꯪꯅ ꯀꯩꯅꯣ ꯑꯩ ꯆꯦꯜꯂꯤꯁꯦ? ꯆꯥꯛꯅꯤ ꯆꯥꯗꯧ ꯂꯩꯔꯕ ꯄꯣꯠꯁꯤ ꯅꯪ ꯁꯤ ꯀꯩꯗꯧꯕꯩ ꯇꯥꯁꯜꯂꯤꯅꯣ ꯁꯦ? ꯍꯦ, ꯆꯈꯥꯏꯔ ꯊꯤꯌꯨ, ꯆꯈꯥꯏꯔ ꯊꯤꯌꯨ꯫ ꯃꯁꯤ ꯃꯥ ꯃꯤ ꯉꯥꯡꯅꯤꯡꯗꯅ ꯂꯩꯔꯕꯁꯤꯗ ꯇꯨꯝꯅꯕꯅꯦ ꯃꯥ ꯍꯧꯖꯤꯛ ꯉꯥꯡꯉꯤ ꯃꯌꯥꯝꯗꯣ ꯈꯪꯕ꯭ꯔꯥ? ꯉꯁꯥꯏ ꯇꯞ ꯇꯥꯏ ꯆꯥꯁꯤꯟꯈ꯭ꯔꯕ ꯈꯪꯕ꯭ꯔꯥ? ꯇꯧꯔꯤꯁꯦ ꯇꯞ ꯇꯥꯏ ꯂꯧꯈꯠꯈ꯭ꯔꯕ ꯈꯦꯆꯤꯁꯦ꯫ ꯑꯗꯨꯅ ꯃꯥꯁꯤ ꯇꯨꯝꯗ꯭ꯔꯦ, ꯋꯥꯔꯦꯕ꯫ ꯑꯗꯨꯅ ꯍꯧꯖꯤꯛ ꯈꯗꯥꯡꯗꯣ ꯑꯣꯏꯔꯁꯨ ꯅꯣꯝꯃ ꯇꯨꯝꯍꯜꯂꯒꯦꯅꯦ ꯃꯥꯁꯦ꯫ ꯆꯈꯥꯏꯌꯨ, ꯆꯈꯥꯏꯌꯨ, ꯆꯈꯥꯏꯌꯨ꯫ ꯏꯁ, ꯇꯥꯁꯟꯒꯅꯨ, ꯆꯈꯥꯏꯌꯨ꯫ ꯆꯈꯥꯏꯌꯨ, ꯆꯈꯥꯏꯌꯨ꯫ ꯏꯁ, ꯌꯥꯔꯣꯏ, ꯌꯥꯔꯣꯏ꯫ ꯑꯩꯁꯨ ꯑꯍꯥꯟꯕꯗ ꯏꯁ ꯒ꯭ꯌꯥꯟ ꯃꯦꯟ ꯇꯥꯔꯝꯗ꯭ꯔꯤ, ꯃꯊꯥ ꯁꯥꯏ꯫ ꯁꯤ ꯑꯃ ꯊꯤꯕꯗ꯫ ꯃꯥꯏ ꯁꯤ ꯇꯦꯛꯅꯤꯛꯁꯤ ꯌꯥꯏ꯫ ꯑꯩ ꯐꯨꯔꯤꯠ ꯉꯁꯥꯏ ꯀꯣꯟ ꯐꯦꯡꯕꯗ ꯆꯣꯠꯂꯤꯁꯤ ꯆꯣꯠꯂꯣꯏ ꯁꯨꯃꯥꯏꯅ ꯇꯧꯔꯗꯤ꯫ ꯃꯝꯃꯤꯒꯤ ꯑꯃ ꯑꯦꯄ꯭ꯔꯣꯟ ꯑꯃ ꯑꯩꯁꯨ ꯂꯩ ꯇꯥꯔꯦ꯫ ꯂꯩꯔꯤꯗꯨꯗꯤ ꯑꯗꯨ ꯂꯤꯠꯁꯜꯂꯨ ꯀꯩꯅꯣ꯫ ꯆꯥꯛ ꯆꯥꯔꯕꯣ? ꯆꯥꯔꯦ꯫ ꯆꯥꯛ ꯆꯥꯊꯣꯛꯑꯒ, ꯆꯥꯛꯇꯣ ꯃꯥꯁꯦ ꯈꯦꯆꯤ ꯇꯧꯋꯦꯕ, ꯌꯥꯝ ꯍꯦꯟꯖꯟꯅ ꯆꯥꯊꯣꯛꯈ꯭ꯔꯕ꯫ ꯈꯦꯆꯤꯒ ꯆꯥꯁꯟꯕꯗꯣ ꯑꯩ ꯀꯤꯖꯔꯦ꯫ ꯑꯗꯩ ꯃꯥ ꯇꯨꯝ ꯌꯥꯔꯔꯣꯏꯅ ꯋꯥꯀꯤꯡ ꯆꯠꯁꯦꯅ꯫ ꯁꯤꯗꯗꯤ ꯆꯦꯈꯥꯏꯔꯒꯦꯀꯣ꯫ ꯑꯗꯨꯅ ꯇꯨꯜꯁꯦ ꯁꯤꯔꯖꯤꯠꯀꯤ ꯑꯣꯏꯔꯝꯒꯅꯤ, ꯑꯗꯨꯒꯤꯅꯦ ꯆꯈꯥꯏꯗꯣꯏꯗꯣ꯫ ꯅꯠꯇ꯭ꯔꯥ? ꯕꯥ, ꯁꯤꯔꯖꯤꯠꯀꯤ ꯄꯨꯈ꯭ꯔꯤꯁꯤꯗꯤ, ꯄꯨꯈ꯭ꯔꯤ ꯑꯩ꯫ ꯆꯥꯛ ꯄꯨꯈꯝꯁꯤꯗꯤ ꯂꯣꯏꯔꯦ꯫ ꯑꯦꯅꯤꯋꯦꯁ, ꯑꯗꯣ ꯌꯥꯝ ꯃꯔꯝ ꯑꯣꯏ꯫ ꯕꯥꯏ ꯕꯥꯏ꯫ ꯑꯩꯈꯣꯏ ꯆꯠꯂꯒꯦ꯫ ꯍꯥꯎꯅ ꯆꯥꯊꯣꯛꯑꯣ꯫ ꯑꯩꯗꯤ ꯆꯥꯛ ꯊꯣꯡꯕꯤꯕ ꯀꯩꯀꯥ ꯑꯃ ꯉꯝꯗꯦ, ꯂꯦꯞꯄ ꯉꯝꯗꯦ, ꯁꯤ ꯄꯥꯏꯗ꯭ꯔꯗꯤ꯫ ꯑꯁ, ꯑꯍꯥꯟꯕ ꯇꯧꯕꯗ ꯃꯊꯥ ꯁꯥꯕꯁꯤꯗꯤ ꯑꯩꯅ꯫ ꯃꯊꯥ ꯁꯥꯕꯁꯤꯒ ꯍꯩꯔꯛꯀꯅꯤ, ꯍꯩꯔꯛꯀꯅꯤ꯫ ꯍꯩꯔꯗꯨꯗꯤ ꯗꯃꯥ ꯑꯃ꯫ ꯗꯃꯥ ꯑꯃ ꯍꯩꯔꯦ꯫ ꯋꯥꯔꯣꯏꯗꯧꯅꯤ ꯆꯥꯎꯔꯀꯥꯟꯗ꯫ ꯆꯥꯎꯔꯀꯥꯟꯗ ꯑꯩ ꯋꯥꯡꯕꯗꯤ ꯑꯩꯉꯣꯟꯗꯤ ꯍꯦꯜꯂꯦ ꯑꯝꯇ ꯌꯦꯡꯉꯨ꯫ ꯋꯥꯡꯕꯗꯤ ꯑꯩꯉꯣꯟꯗꯤ ꯍꯦꯜꯂꯦ, ꯑꯗꯨ ꯆꯥꯎꯔꯀꯥꯟꯗ ꯑꯩ꯫ ꯐꯔꯦ, ꯆꯠꯂꯁꯦ꯫ ꯕꯥꯏ ꯕꯥꯏ, ꯕꯣꯕꯣꯛ, ꯕꯥꯏ ꯕꯥꯏ꯫ ꯍꯣꯏ, ꯆꯠꯂꯦ꯫ ꯋꯥꯀꯤꯡ ꯍꯥꯏꯐꯦꯠꯇꯪ ꯆꯠꯂꯨꯈꯤꯒꯦ꯫ ꯒꯦꯠ ꯂꯣꯟꯁꯤꯜꯂꯨ ꯂꯥꯛꯑꯣ, ꯇꯨꯜꯁꯤ꯫